ꯏꯗꯤꯇꯔ ꯒꯤꯜꯗ ꯑꯣꯐ ꯏꯟꯗꯤꯌꯥꯅ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯃꯔꯤꯛ ꯆꯨꯝꯕ ꯋꯥꯐꯝ ꯈꯪꯗꯅ ꯏꯔꯥꯡ ꯑꯁꯤꯒꯤ ꯖꯖ ꯑꯃꯒꯨꯝ ꯊꯕꯛ ꯇꯧꯔꯛꯄ ꯑꯁꯤꯒꯤ ꯃꯊꯛꯇ FIR ꯑꯃ ꯄꯥꯜꯂꯦ ꯑꯃꯗꯤ ꯃꯈꯣꯏꯒꯤ ꯃꯊꯛꯇ ꯑꯀꯟꯕ ꯑꯦꯛꯁꯟ ꯂꯧꯈꯠꯂꯒꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ꯫ ꯋꯥꯐꯝ ꯑꯁꯤ ꯉꯁꯤ CM secretariat ꯗꯔꯕꯥꯔ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯆꯤꯐ ꯃꯤꯅꯤꯁꯇꯔ ꯃꯁꯥꯅ ꯐꯣꯡꯗꯣꯛꯈꯤꯕꯅꯤ꯫ ꯀꯅꯥꯒꯨꯝꯕ ꯈꯔꯅ ꯍꯥꯏꯔꯒ ꯏꯗꯤꯇꯔ ꯒꯤꯜꯗ ꯑꯣꯐ ꯏꯟꯗꯤꯌꯥ, EGIꯅ ꯐꯦꯛ ꯐꯥꯏꯟꯗꯤꯡ ꯔꯤꯄꯣꯔꯠꯅꯤ ꯍꯥꯏꯅ ꯊꯥ ꯑꯁꯤꯒꯤ 2ꯗ ꯐꯣꯡꯂꯛꯈꯤꯕ ꯋꯥꯐꯝ ꯑꯗꯨꯒꯤ ꯃꯇꯥꯡꯗ ꯃꯅꯤꯄꯨꯔ ꯂꯩꯉꯥꯛꯅ ꯌꯥꯅꯤꯡꯗꯕ ꯐꯣꯡꯗꯣꯛꯂꯗꯨꯅ ꯃꯈꯣꯏꯒꯤ ꯃꯊꯛꯇ ꯑꯀꯟꯕ ꯑꯦꯛꯁꯟ ꯂꯧꯈꯠꯂꯒꯅꯤ ꯍꯥꯏꯔꯦ꯫ EGIꯒꯤ ꯐꯦꯛ ꯐꯥꯏꯟꯗꯤꯡ ꯃꯤꯁꯟ ꯔꯤꯄꯣꯔꯠ ꯑꯁꯤꯅ ꯃꯅꯤꯄꯨꯔ ꯃꯤꯌꯥꯝꯕꯨ ꯂꯥꯟꯅ ꯂꯝꯖꯤꯡꯅꯕ ꯍꯣꯠꯅꯔꯦ꯫ ꯔꯤꯄꯣꯔꯠ ꯂꯥꯟꯅ ꯄꯤꯈꯠꯂꯛꯈꯤꯕ ꯏꯗꯤꯇꯔ ꯒꯤꯜꯗ ꯑꯣꯐ ꯏꯟꯗꯤꯌꯥ ꯃꯤꯁꯟꯗ ꯌꯥꯎꯔꯤꯕ ꯁꯤꯃꯥ ꯒꯨꯍꯥ, ꯁꯟꯖꯦ ꯀꯄꯨꯔ, ꯚꯥꯔꯠ ꯚꯨꯁꯟ ꯑꯃꯗꯤ EGIꯒꯤ ꯄ꯭ꯔꯦꯁꯤꯗꯦꯟꯠꯒꯤ ꯃꯊꯛꯇ ꯃꯈꯣꯏꯅ ꯑꯔꯥꯟꯕ ꯄꯥꯎ ꯀꯌꯥ ꯁꯟꯗꯣꯛꯄꯒꯤꯗꯃꯛ FIR ꯑꯃꯁꯨ ꯂꯣꯗꯖ ꯇꯧꯔꯦ ꯍꯥꯏꯈꯤ꯫ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯃꯔꯤꯛ ꯆꯨꯝꯕ ꯋꯥꯐꯝ ꯈꯪꯗꯅ ꯏꯔꯥꯡ ꯑꯁꯤꯒꯤ ꯖꯖ ꯑꯃꯒꯨꯝ ꯊꯕꯛ ꯇꯧꯔꯛꯄ ꯑꯁꯤꯃꯛ ꯑꯀꯟꯕ ꯃꯑꯣꯡꯗ ꯀꯟꯗꯦꯝ ꯇꯧꯏ ꯍꯥꯏꯅꯁꯨ ꯐꯣꯡꯗꯣꯛꯈꯤ꯫ ꯍꯦꯛꯇ ꯃꯥꯒꯤ ꯃꯥꯒꯤ ꯑꯅꯤꯡꯕ ꯑꯄꯥꯝꯕꯗ ꯐꯦꯛ ꯐꯥꯏꯟꯗꯤꯡ ꯇꯤꯝꯅꯤ ꯀꯥꯏꯅ ꯍꯦꯛꯇ ꯊꯣꯟꯖꯤꯜꯂꯒ ꯁꯦꯜꯐ ꯁ꯭ꯇꯥꯏꯜ ꯍꯦꯛꯇ ꯀꯟꯀ꯭ꯂꯨꯖꯟ ꯄꯤꯕꯗꯧꯅ ꯇꯧꯕꯒꯨꯝꯕ, ꯑꯆꯥꯛꯄ ꯃꯩꯗ ꯘꯤ ꯍꯩꯖꯤꯟꯕꯗꯧꯅ ꯇꯧꯕ ꯄꯣꯠ ꯈꯔꯁꯤ ꯃꯁꯤ ꯃꯅꯤꯄꯨꯔ ꯒꯣꯔꯃꯦꯟꯒꯤ ꯁꯥꯏꯠꯇꯒꯤ ꯑꯗꯨꯒ ꯃꯅꯤꯄꯨꯔ ꯄ꯭ꯔꯖꯥꯁꯤꯡꯒꯤ ꯁꯥꯏꯠꯇꯒꯤ ꯑꯋꯥꯡꯕ ꯊꯥꯛꯇ ꯑꯩꯈꯣꯏ ꯀꯟꯗꯦꯝ ꯇꯧꯏ꯫ ꯁꯦꯔꯥꯟꯒ ꯇꯨꯔꯥꯟꯒ ꯑꯩꯈꯣꯏꯒꯤ ꯂꯩꯔꯤꯕ ꯚꯤꯛꯇꯤꯝ ꯑꯣꯏꯔꯒ ꯂꯩꯔꯕ ꯕꯣꯠ ꯀꯝꯃꯨꯅꯤꯇꯤ, ꯃꯤ ꯃꯌꯥꯝ ꯑꯃ ꯁꯤꯟꯅꯗꯅ, ꯂꯩꯐꯝ ꯆꯥꯐꯝ ꯂꯩꯇꯗꯅ, ꯔꯤꯂꯤꯐ ꯀꯦꯝꯗ ꯑꯋꯥ ꯑꯅꯥ ꯇꯥꯗꯅ ꯂꯩꯔꯕ ꯃꯇꯝꯁꯤꯗꯩꯗ ꯃꯣꯏꯅ ꯁꯤꯒꯨꯝꯕ ꯌꯥꯝꯅ ꯏꯚꯤꯗꯦꯟꯁ ꯌꯥꯎꯗꯕ, ꯄ꯭ꯔꯨꯐ ꯂꯩꯇꯕ ꯄꯣꯠ ꯈꯔꯗ ꯕꯦꯁꯤꯁ ꯑꯣꯏꯔꯀꯥꯟꯗ ꯀꯝꯃꯨꯅꯤꯇꯤ ꯑꯃꯗ ꯍꯦꯛꯇ ꯃꯔꯥꯟ ꯊꯪꯖꯤꯟꯕ, ꯃꯩꯇꯩꯗ ꯍꯦꯛꯇ ꯃꯔꯥꯟ ꯊꯪꯖꯤꯟꯕ, ꯑꯣꯔ ꯒꯣꯔꯃꯦꯟꯗ ꯍꯦꯛꯇ ꯃꯔꯥꯟ ꯊꯪꯖꯤꯟꯕ, ꯑꯣꯔ ꯀꯝꯃꯨꯅꯤꯇꯤ ꯑꯃꯗ ꯍꯦꯛꯇ ꯃꯔꯥꯟ ꯊꯪꯖꯤꯟꯕꯒꯤ ꯇꯧꯕꯁꯦ, ꯃꯁꯤ ꯒꯣꯔꯃꯦꯟꯅ ꯂꯥꯏꯅ ꯂꯧꯗꯦ꯫ ꯉꯔꯥꯡꯒꯤ ꯅꯍꯥꯟꯒꯤ ꯏꯗꯤꯇꯔ ꯒꯤꯜꯒꯤ ꯂꯥꯛꯏꯕ ꯄꯣꯠꯁꯤ, ꯏꯗꯤꯇꯔ ꯒꯤꯜꯒ ꯍꯥꯏꯔꯀꯥꯟꯗ ꯌꯥꯝꯅ ꯑꯦꯀꯥꯗꯃꯤꯁꯤꯌꯥꯟ, ꯑꯗꯨꯒ ꯌꯥꯝꯅ ꯕꯦꯂꯦꯟꯁ ꯄꯨꯕ ꯏꯟꯇꯦꯂꯦꯛꯆꯨꯋꯦꯜ ꯒ꯭ꯔꯨꯞꯅꯒ ꯇꯧꯕ꯭ꯔꯥ ꯍꯥꯏꯅ ꯈꯜꯂꯦ꯫ ꯑꯗ ꯃꯣꯏ ꯈꯔꯁꯤꯗꯤ ꯃꯤꯅ ꯂꯩꯔꯒ ꯆꯠꯄ ꯌꯥꯕ ꯑꯗꯨꯒꯨꯝꯕ ꯀꯥꯡꯕꯨ ꯃꯥꯜꯂꯦꯅ ꯑꯩꯈꯣꯏ ꯂꯧꯏ꯫ ꯑꯁꯨꯛ ꯁꯥꯊꯤꯅ ꯁꯣꯛꯏꯕ, ꯁꯤꯅꯔꯤꯕ, ꯋꯥꯅꯔꯤꯕ ꯃꯌꯥꯝꯁꯤꯒꯤ ꯀꯃꯥꯏꯅ ꯍꯧꯔꯛꯄꯅꯣ ꯍꯥꯏꯕ, ꯀꯔꯤꯅꯣ ꯍꯥꯏꯕ ꯄꯣꯠ ꯁꯨꯛꯌꯦꯡ ꯌꯦꯡꯗꯅ ꯃꯣꯏꯅ ꯃꯗꯨꯒꯤ ꯄ꯭ꯔꯨꯐ ꯐꯪꯒꯦꯗꯤ ꯑꯩꯈꯣꯏꯗ ꯂꯩ꯫ ꯑꯁꯦꯡꯕ ꯊꯧꯗꯣꯛꯇꯨ ꯀꯔꯝꯍꯥꯏꯅ ꯊꯣꯛꯈꯤꯕꯅꯣ ꯈꯪꯒꯦ ꯍꯥꯏꯔꯒꯗꯤ ꯑꯩꯈꯣꯏꯗ ꯂꯩ꯫ But in the meantime, ꯌꯥꯝꯅ ꯁꯕꯖꯨꯗꯤꯁ ꯑꯣꯏꯕ, ꯌꯥꯝꯅ ꯀ꯭ꯔꯦꯗꯤꯠ ꯂꯧꯅꯤꯡꯕ, ꯑꯗꯨꯒ ꯃꯅꯤꯄꯨꯔꯁꯤꯗ ꯑꯃꯨꯛ ꯍꯦꯟꯅ ꯏꯔꯥꯡ ꯊꯣꯛꯍꯟꯅꯤꯡꯕꯒꯤ ꯄꯥꯝꯕ, ꯊꯣꯛꯏꯕ ꯏꯔꯥꯡꯁꯦ ꯑꯃꯨꯛ ꯍꯦꯟꯅ ꯆꯥꯎꯊꯣꯛꯍꯟꯅꯕ ꯄꯥꯝꯕꯒꯤ ꯃꯑꯣꯡꯗ ꯏꯗꯤꯇꯔ ꯒꯤꯜꯅ ꯇꯧꯔꯛꯄꯁꯤ ꯑꯩꯈꯣꯏ ꯅꯨꯡꯉꯥꯏꯇꯦ꯫ Without knowing any complexity and ground reality, how they can come to the end that that is this? Honourable supreme ꯀꯣꯔꯠꯅ ꯑꯃꯗꯤ ꯚꯥꯔꯠ ꯁꯔꯀꯥꯔꯅ ꯁꯦꯝꯗꯅ ꯀꯃꯤꯇꯤ ꯃꯌꯥꯝ ꯑꯃ ꯇꯧꯔꯀꯥꯟꯗ ꯀꯔꯝꯍꯥꯏꯅ ꯇꯧꯔꯛꯄꯅꯣ, ꯀꯔꯤꯅꯣ, ꯀꯗꯥꯏꯗꯒꯤ ꯇꯧꯔꯛꯄꯅꯣ ꯍꯥꯏꯁꯤ ꯊꯤꯔꯒ ꯂꯩꯔꯤꯉꯩ ꯃꯔꯛꯁꯤꯗ ꯃꯣꯏꯅ ꯁꯨꯃꯥꯏꯅ ꯖꯖꯃꯦꯟ ꯄꯤꯕꯒꯤ ꯃꯑꯣꯡꯗꯒ ꯇꯧꯕꯁꯤ ꯍꯥꯏꯂꯤ ꯀꯟꯗꯦꯝ ꯇꯧꯏ꯫ ꯑꯗꯨꯒ ꯃꯣꯏꯒꯤ ꯃꯊꯛꯇ ꯑꯩꯈꯣꯏ ꯍꯧꯖꯤꯛ FIR ꯄꯥꯜꯂꯦ꯫ ꯃꯅꯤꯄꯨꯔ ꯈꯪꯗ꯭ꯔꯒꯗꯤ ꯂꯥꯛꯀꯅꯨ꯫ Don't come. If you don't know about the background and the history of the state of Manipur, please don't come and say anything. Let the investigation be finished. ꯂꯣꯏꯈꯤꯁꯅꯨ ꯊꯤꯒꯠꯂꯤꯕ ꯃꯌꯥꯝꯗꯣ꯫ ꯑꯗꯣ ꯍꯥꯏꯔꯤꯕ ꯄꯣꯠ ꯃꯌꯥꯝꯗꯣ ꯃꯣꯏ ꯁꯣꯔꯁꯇꯒꯤ ꯊꯤꯔꯀꯥꯟꯗ ꯄꯨꯊꯣꯛꯄꯤꯔꯗꯤ ꯐꯩ꯫ ꯑꯗꯨꯗꯤ ꯅꯠꯇꯕꯗ ꯃꯣꯏꯅ ꯍꯦꯛꯇ ꯁꯨꯃꯥꯏꯅ ꯇꯧꯕꯁꯤ ꯑꯩꯈꯣꯏ ꯅꯨꯡꯉꯥꯏꯇꯦ꯫ ꯃꯣꯏꯅ ꯍꯥꯏꯔꯤꯕ Reserve Forest and Protected Forest Areaꯁꯤ ꯁ꯭ꯇꯦꯠ ꯒꯣꯔꯃꯦꯟꯅ ꯁꯦꯝꯕꯅꯤ ꯍꯥꯏꯅ ꯍꯥꯏꯔꯤꯕ ꯁꯤꯕꯨ they are illiterate꯫ ꯃꯣꯏ ꯏꯗꯤꯇꯔꯔ ꯑꯣꯔ ꯃꯣꯏꯁꯤ ꯀꯔꯤꯅꯣ, ꯑꯩꯈꯣꯏ ꯀ꯭ꯋꯦꯁꯆꯟ ꯍꯪꯅꯤꯡꯉꯦꯕ꯫ ꯔꯤꯖꯥꯔꯚ ꯐꯣꯔꯦꯁ ꯑꯃꯗꯤ ꯄ꯭ꯔꯣꯇꯦꯛꯇꯦꯗ ꯐꯣꯔꯦꯁ ꯑꯁꯤ purely under the supervision of the India government꯫ Indian forest ꯑꯦꯛꯀꯤ ꯔꯨꯜ ꯐꯥꯎ ꯈꯪꯗꯕ, ꯏꯟꯗꯤꯌꯟ ꯐꯣꯔꯦꯁ ꯑꯦꯛꯀꯤ ꯅꯤꯇꯤ ꯅꯤꯌꯣꯝ ꯐꯥꯎ ꯈꯪꯗꯕ ꯃꯣꯏꯅ ꯏꯟꯗꯤꯌꯟ ꯐꯣꯔꯦꯁ ꯑꯦꯛꯄꯨ ꯕꯤꯔꯦꯟꯅ ꯂꯥꯎꯊꯣꯛ ꯉꯝꯕ꯭ꯔꯣ? ꯁ꯭ꯇꯦꯠ ꯒꯣꯔꯃꯦꯟꯅ ꯂꯥꯎꯊꯣꯛ ꯉꯝꯕ꯭ꯔꯣ? ꯔꯤꯖꯥꯔꯚ ꯐꯣꯔꯦꯁ ꯍꯥꯏꯁꯤꯗꯤ ꯁꯦꯟꯇ꯭ꯔꯦꯜ ꯒꯣꯔꯃꯦꯟꯅ ꯂꯥꯎꯊꯣꯛꯄꯅꯤ꯫ ꯄ꯭ꯔꯣꯇꯦꯛꯇꯦꯗ ꯐꯣꯔꯦꯁ ꯃꯣꯏꯒꯤ ꯔꯨꯜꯒꯤ ꯅꯤꯌꯣꯝꯒꯤ ꯃꯈꯥꯗ ꯇꯧꯕꯅꯤ꯫ ꯑꯗꯨꯐꯥꯎ ꯈꯪꯗꯕ ꯏꯗꯤꯇꯔ ꯒꯤꯜꯒꯤ ꯀꯥꯡꯕꯨꯁꯤꯅ ꯐꯦꯛ ꯐꯥꯏꯟꯗꯤꯡꯅꯦꯅ ꯂꯥꯛꯑꯒ ꯁꯤꯗꯩꯗ ꯑꯩꯈꯣꯏꯒꯤ ꯃꯔꯛꯁꯤꯗ ꯊꯨꯝ ꯊꯥꯛꯄ ꯌꯥꯕ꯭ꯔꯥ? ꯊꯥꯎ ꯍꯩꯖꯤꯟꯕ ꯌꯥꯕ꯭ꯔꯥ? ꯏꯚꯤꯛꯁꯟ ꯇꯧꯕꯕꯨ ꯋꯥꯟ ꯀꯝꯃꯨꯅꯤꯇꯤꯗ ꯇꯧꯕꯅꯦꯅ ꯃꯣꯏꯅ꯫ ꯁꯤꯒꯤ ꯚꯔꯁꯟꯁꯤ ꯃꯅꯤꯄꯨꯔ ꯊꯨꯒꯥꯏꯒꯦꯅ ꯍꯣꯠꯅꯔꯤꯕ ꯀꯥꯡꯕꯨꯗꯨꯒꯤ ꯚꯔꯁꯟꯅꯦ꯫ ꯅꯣꯠ ꯏꯗꯤꯇꯔ ꯒꯤꯜꯗ ꯃꯣꯏ ꯐꯤꯠ ꯇꯧꯔꯒ ꯄꯤꯕꯅꯦꯕ ꯁꯤ꯫ ꯒ꯭ꯂꯣꯕꯦꯜ ꯋꯥꯔꯃꯤꯡꯗꯒꯤ ꯀꯟꯅꯅꯕ, ꯄꯣꯄꯤ ꯄ꯭ꯂꯥꯟꯇꯦꯁꯟꯗꯒꯤ ꯀꯟꯅꯅꯕ꯫ ꯀꯨꯀꯤ ꯏꯆꯤꯟ ꯏꯅꯥꯎꯁꯤꯡꯒꯤ ꯌꯨꯝꯗꯤ ꯑꯣꯟꯂꯤ 59 ꯈꯛꯇꯅꯤ, ꯑꯣꯟꯂꯤ 59꯫ ꯃꯩꯇꯩꯒꯤ ꯌꯨꯝ 143, ꯃꯩꯇꯩ ꯄꯥꯡꯒꯜꯒꯤ 137, ꯏꯆꯤꯟ ꯏꯅꯥꯎ ꯅꯥꯒꯥꯁꯤꯡꯒꯤ 38, ꯅꯦꯄꯥꯂꯤꯁꯤꯡꯒꯤ 36꯫ ꯁꯨꯃꯥꯏꯅ ꯁ꯭ꯇꯦꯠꯁꯤꯒꯤ ꯐꯅꯅꯕ, ꯚꯥꯔꯠ ꯅꯦꯁꯟꯁꯤꯒꯤ ꯐꯅꯕ, ꯒ꯭ꯂꯣꯕꯦꯜꯁꯤꯒꯤ ꯐꯅꯅꯕ ꯇꯧꯕ ꯄꯣꯠꯁꯤ ꯃꯣꯏꯅ ꯋꯥꯟ ꯁꯥꯏꯗꯦꯗ ꯑꯣꯏꯅ ꯎꯔꯀꯥꯟꯗ ꯑꯣꯟꯂꯤ ꯀꯝꯃꯨꯅꯤꯇꯤ ꯑꯃꯈꯛꯇꯒꯤ ꯊꯨꯒꯥꯏꯕꯅꯤ ꯀꯥꯏꯅ ꯄꯤꯔꯝꯃꯤꯕ ꯑꯗꯨꯒꯨꯝꯕ ꯏꯗꯤꯇꯔ ꯒꯤꯜ ꯑꯩ ꯈꯪꯉꯝꯃꯗꯤ ꯆꯪꯕꯨ ꯆꯪꯍꯜꯂꯝꯃꯣꯏ꯫ ꯃꯣꯏꯁꯤ ꯑꯦꯟꯇꯤ ꯁ꯭ꯇꯦꯠꯅꯦꯕ ꯃꯣꯏ꯫ ꯃꯣꯏꯁꯤ ꯀꯝꯃꯨꯅꯦꯜꯒꯤ ꯚꯦꯅꯝ ꯀꯥꯝꯕ ꯂꯥꯛꯄ ꯀꯥꯡꯕꯨꯅꯤ꯫